ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯑꯁꯤ, ꯆꯦꯅꯦꯜ ꯑꯁꯤꯒꯤ ꯐꯨꯡꯒꯥ ꯋꯥꯔꯤꯕꯨ ꯂꯦꯞꯇꯅ ꯇꯥꯕꯤꯔꯤꯕ ꯆꯤꯉꯥ ꯃꯈꯥ ꯇꯣꯃꯥ ꯂꯩꯔꯛꯇꯒꯤ ꯏꯃꯥ ꯑꯔꯤꯕꯝ ꯊꯣꯏꯕꯤꯅ ꯊꯥꯕꯤꯔꯛꯄꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯐꯨꯡꯒꯥ ꯋꯥꯔꯤ ꯀꯂꯛ ꯆꯥꯎꯕꯒꯤ ꯗꯁꯥ꯫ ꯊꯥꯏꯅ ꯃꯃꯥꯡꯉꯩꯗ ꯇꯈꯦꯜꯒꯤ ꯅꯤꯡꯊꯧꯒ ꯃꯅꯤꯄꯨꯔꯒꯤ ꯅꯤꯡꯊꯧꯒ ꯑꯀꯟꯕ ꯂꯥꯟ ꯑꯃ ꯁꯣꯛꯅꯔꯝꯃꯤ꯫ ꯃꯗꯨꯗ ꯑꯃꯅ ꯑꯃꯕꯨ ꯃꯥꯏꯊꯤꯕ ꯄꯤꯕ ꯉꯝꯅꯔꯝꯗꯦ꯫ ꯃꯇꯝ ꯀꯨꯏꯅ ꯁꯣꯛꯅꯔꯕ ꯃꯇꯨꯡ ꯃꯅꯤꯄꯨꯔꯒꯤ ꯅꯤꯡꯊꯧꯅ ꯇꯈꯦꯜꯒꯤ ꯅꯤꯡꯊꯧꯕꯨ ꯃꯥꯏꯊꯤꯕ ꯄꯤꯔꯝꯃꯤ꯫ ꯃꯗꯨꯗꯒꯤ ꯃꯩꯇꯩ ꯂꯩꯕꯥꯛꯀꯤ ꯃꯈꯥ ꯄꯣꯟꯗꯨꯅ ꯇꯈꯦꯜꯒꯤ ꯅꯤꯡꯊꯧꯅ ꯆꯍꯤꯒꯤ ꯑꯣꯏꯕ ꯂꯣꯏꯄꯣꯠ ꯀꯥꯔꯝꯃꯤ꯫ ꯃꯇꯝ ꯀꯨꯏꯅ ꯂꯣꯏꯄꯣꯠ ꯀꯥꯕ ꯑꯃꯗꯤ ꯃꯤꯒꯤ ꯃꯈꯥ ꯄꯣꯟꯗꯨꯅ ꯂꯩꯒꯗꯕꯒꯤ ꯁꯔꯨꯛꯄꯨꯗꯤ ꯉꯥꯏ ꯁꯦꯟ ꯑꯣꯏꯅꯔꯒꯦ ꯍꯥꯏꯕꯒꯤ ꯆꯞ ꯆꯥꯕ ꯐꯤꯔꯦꯞ ꯇꯈꯦꯜꯒꯤ ꯅꯤꯡꯊꯧꯅ ꯂꯧꯔꯝꯃꯤ꯫ ꯃꯔꯝ ꯑꯗꯨꯅ ꯃꯅꯤꯄꯨꯔꯒꯤ ꯅꯤꯡꯊꯧꯗ ꯆꯤꯊꯤ ꯑꯃ ꯏꯔꯒ ꯃꯅꯥꯏ ꯑꯃ ꯊꯥꯔꯝꯃꯤ꯫ ꯃꯔꯣꯜꯗꯤ, ꯂꯝꯗꯝ ꯇꯥꯝꯅ ꯂꯩꯍꯧꯔꯕ ꯇꯈꯦꯜꯒꯤ ꯅꯤꯡꯊꯧ ꯑꯩꯍꯥꯛꯅ ꯏꯇꯥꯎꯒꯤ ꯃꯐꯝꯗ ꯀꯔꯤꯒꯨꯝꯕ ꯋꯥꯐꯝ ꯈꯔ ꯊꯝꯖꯔꯤ꯫ ꯃꯗꯨꯗꯤ ꯑꯩꯒꯤ ꯏꯆꯥꯅꯨꯄꯤ ꯔꯥꯖꯀꯩꯅ꯭ꯌꯥ ꯑꯁꯤ ꯏꯇꯥꯎꯒꯤ ꯅꯆꯥ ꯏꯕꯨꯡꯉꯣ ꯔꯥꯖꯀꯨꯃꯥꯔꯒꯤ ꯃꯃꯧ ꯑꯣꯏꯅ ꯂꯧꯁꯤꯟꯕꯤꯌꯨ ꯍꯥꯏꯕꯕꯨ ꯏꯇꯥꯎꯒꯤ ꯋꯥꯈꯜꯗ ꯀꯔꯤ ꯂꯩꯕꯒꯦ ꯍꯥꯏꯅ ꯏꯔꯛꯂꯝꯃꯤ꯫ ꯃꯗꯨꯗ ꯃꯅꯤꯄꯨꯔꯒꯤ ꯅꯤꯡꯊꯧꯅ ꯆꯤꯊꯤ ꯑꯗꯨꯒꯤ ꯄꯥꯎꯈꯨꯝ ꯑꯁꯨꯝꯅ ꯍꯜꯂꯝꯃꯤ, "ꯏꯇꯥꯎꯒꯤ ꯃꯆꯥ ꯏꯕꯦꯝꯃꯕꯨ ꯑꯩꯒꯤ ꯏꯃꯧ ꯑꯣꯏꯖꯕ ꯍꯥꯏꯕꯁꯦ ꯑꯩꯒꯤꯗꯤ ꯂꯥꯏꯕꯛ ꯌꯥꯝꯅ ꯐꯕꯅꯤ꯫ ꯑꯩꯈꯣꯏꯒꯤ ꯂꯩꯕꯥꯛꯀꯤ ꯆꯠꯅꯕꯤꯗ ꯃꯃꯥꯒ ꯅꯨꯄꯤ ꯑꯅꯤꯒ ꯃꯥꯡꯒꯣꯜ ꯀꯥꯍꯟꯖꯔꯛꯂꯒꯦ" ꯍꯥꯏꯗꯨꯅ ꯆꯤꯊꯤꯒꯤ ꯄꯥꯎꯈꯨꯝ ꯍꯜꯂꯝꯃꯤ꯫ ꯃꯗꯨꯗꯒꯤꯗꯤ ꯃꯅꯤꯄꯨꯔꯒꯤ ꯅꯤꯡꯊꯧꯅ ꯍꯔꯥꯎ ꯍꯔꯥꯎ ꯃꯆꯥꯅꯨꯄꯥꯅ ꯂꯩꯕ ꯀꯥꯗ ꯆꯪꯂꯛꯂꯒ ꯑꯁꯨꯝꯅ ꯍꯥꯏꯔꯛꯂꯝꯃꯤ, "ꯏꯄꯥꯒꯤ ꯏꯕꯨꯡꯉꯣ, ꯏꯄꯥ ꯋꯥ ꯑꯃ ꯍꯥꯏꯒꯦ, ꯃꯨꯟꯅ ꯇꯥꯎ꯫ ꯉꯁꯤ ꯁꯅꯥ ꯀꯣꯅꯨꯡꯗ ꯇꯈꯦꯜꯒꯤ ꯅꯤꯡꯊꯧꯅ ꯃꯅꯥꯏ ꯊꯥꯔꯛꯇꯨꯅ ꯃꯆꯥꯅꯨꯄꯤ ꯄꯤꯒꯦ ꯍꯥꯏꯔꯛꯄꯗ ꯏꯄꯥꯅꯁꯨ ꯍꯣꯏ ꯍꯥꯏꯗꯨꯅ ꯌꯥꯊꯣꯛꯈ꯭ꯔꯦ꯫ ꯃꯆꯥꯅꯨꯄꯤꯗꯨ ꯃꯁꯛ ꯃꯇꯧ ꯌꯥꯝꯅ ꯐꯖꯩ ꯍꯥꯏꯅ ꯇꯥꯏ꯫ ꯅꯃꯥꯍꯣꯏ ꯊꯥꯔꯒ ꯌꯥꯝꯅ ꯊꯨꯅ ꯂꯨꯍꯣꯡꯅꯕ ꯇꯧꯔꯁꯤ" ꯍꯥꯏꯗꯨꯅ ꯍꯥꯏꯔꯝꯃꯤ꯫ ꯑꯁꯨꯝꯅ ꯍꯥꯏꯔꯝꯂꯒ ꯅꯤꯡꯊꯧ ꯑꯗꯨ ꯃꯄꯥꯟꯗ ꯊꯣꯛꯈ꯭ꯔꯦ꯫ ꯔꯥꯖꯀꯨꯃꯥꯔꯗꯨ ꯉꯥꯏꯍꯥꯛ ꯈꯜꯂꯕ ꯃꯇꯨꯡꯗ ꯃꯃꯥꯍꯣꯏ ꯆꯠꯇ꯭ꯔꯤꯉꯩꯒꯤ ꯃꯃꯥꯡꯗ ꯃꯅꯥꯏ ꯑꯃ ꯊꯥꯔꯒꯦ ꯍꯥꯏꯗꯨꯅ ꯃꯅꯥꯏ ꯑꯃꯨꯖꯥꯎ ꯀꯧꯕ ꯑꯃ ꯀꯧꯁꯤꯜꯂꯒ ꯌꯥꯊꯪ ꯄꯤꯔꯝꯃꯤ꯫ ꯑꯃꯨꯖꯥꯎꯗꯨ ꯇꯈꯦꯜ ꯂꯩꯕꯥꯛ ꯄꯥꯡꯂꯛꯂꯤ꯫ ꯑꯃꯨꯖꯥꯎꯅ ꯑꯁꯨꯝ ꯑꯁꯨꯝ ꯂꯥꯛꯄꯅ ꯇꯈꯦꯜꯒꯤ ꯀꯣꯅꯨꯡ ꯌꯧꯔꯛꯂꯤ꯫ ꯃꯗꯨꯗ ꯀꯣꯅꯨꯡ ꯆꯪꯗꯅ ꯇꯨꯃꯤꯟꯅ ꯂꯨꯝꯂꯒ ꯌꯦꯡꯂꯝꯃꯤ꯫ ꯉꯥꯏꯍꯥꯛ ꯂꯩꯔꯒ ꯔꯥꯖꯀꯨꯃꯥꯔꯤꯗꯨ ꯃꯅꯥꯏ ꯃꯁꯜ ꯈꯔꯅ ꯊꯧꯒꯜ ꯇꯧꯔꯒ ꯂꯦꯡꯊꯣꯔꯛꯂꯝꯃꯤ꯫ ꯔꯥꯖꯀꯨꯃꯥꯔꯤꯗꯨꯒꯤ ꯐꯖꯕꯁꯤ ꯀꯔꯤꯒ ꯄ꯭ꯔꯃꯥꯟ ꯇꯧꯒꯅꯤ? ꯃꯍꯥꯛꯀꯤ ꯃꯥꯏꯊꯣꯡ ꯎꯔꯨꯕꯗ ꯃꯤ ꯐꯠꯇꯕꯒꯤ ꯍꯧꯅꯕ ꯑꯃꯨꯖꯥꯎ ꯅꯥꯄꯜꯒꯤ ꯃꯌꯥꯏ ꯀꯥꯔꯛꯂꯝꯃꯤ꯫ ꯑꯃꯨꯖꯥꯎꯅ ꯈꯜꯂꯤ, "ꯃꯁꯛ ꯑꯁꯨꯛ ꯌꯥꯝꯅ ꯐꯖꯕ ꯑꯁꯤꯕꯨ ꯑꯩꯅ ꯀꯔꯝꯅ ꯂꯦꯝꯅ ꯊꯥꯒꯅꯤ?" ꯔꯥꯖꯀꯨꯃꯥꯔꯗ ꯑꯣꯏꯗꯕ ꯉꯥꯛꯇ ꯇꯝꯁꯤꯜꯂꯒꯦ ꯈꯜꯂꯒ ꯑꯃꯨꯖꯥꯎꯗꯨ ꯊꯨꯅ ꯌꯥꯡꯅ ꯃꯅꯤꯄꯨꯔ ꯇꯝꯅ ꯍꯜꯂꯛꯂꯦ꯫ ꯑꯃꯨꯖꯥꯎꯅ ꯁꯅꯥ ꯀꯣꯅꯨꯡ ꯌꯧꯔꯝꯗꯥꯏꯗꯒꯤ ꯃꯇꯤꯟ ꯁꯤꯠ ꯁꯤꯠꯂꯗꯨꯅ ꯃꯅꯥꯇꯣꯟ ꯃꯦꯟ ꯃꯦꯜꯂꯗꯨꯅ ꯂꯥꯛꯂꯝꯃꯤ꯫ ꯔꯥꯖꯀꯨꯃꯥꯔꯅ, "ꯀꯩꯗꯧꯔꯦ ꯑꯃꯨꯖꯥꯎ, ꯅꯇꯤꯟ ꯁꯤꯠꯂꯒ ꯅꯅꯥꯇꯣꯟ ꯃꯦꯜꯂꯒ ꯂꯥꯛꯂꯤꯗꯤ?" ꯍꯥꯏꯗꯨꯅ ꯍꯪꯂꯝꯃꯤ꯫ ꯃꯗꯨꯗ ꯑꯃꯨꯖꯥꯎꯅ ꯍꯥꯏꯔꯛꯏ, "ꯃꯆꯥ ꯏꯕꯨꯡꯉꯣ, ꯑꯃꯨꯛꯇ ꯍꯪꯕꯤꯔꯛꯈꯤꯒꯅꯨ, ꯄꯨꯛꯁꯤ ꯊꯨꯛ ꯊꯨꯛ ꯂꯥꯎꯔꯦ ꯍꯥꯏꯗꯨꯅ ꯈꯨꯝꯃꯨ ꯍꯥꯏꯕ ꯌꯥꯗ꯭ꯔꯦ꯫" ꯔꯥꯖꯀꯨꯃꯥꯔ ꯑꯗꯨꯅ ꯌꯥꯝꯅ ꯇꯣꯏꯅ ꯇꯛꯁꯤꯜꯂꯛꯄꯗꯒꯤꯗꯤ ꯅꯣꯡ ꯅꯤꯅꯤ ꯂꯩꯔꯒ ꯑꯁꯨꯝꯅ ꯍꯥꯏꯔꯛꯂꯝꯃꯤ, "ꯃꯆꯥ ꯏꯕꯨꯡꯉꯣ, ꯔꯥꯖꯀꯨꯃꯥꯔꯤꯒꯤ ꯃꯁꯛꯇꯨ ꯑꯗꯨꯛꯀꯤ ꯃꯇꯤꯛ ꯊꯤꯈ꯭ꯔꯦ꯫ ꯍꯤꯡꯆꯥꯕꯤꯅ ꯑꯣꯜꯂꯛꯄ ꯅꯨꯄꯤꯕꯨ ꯃꯥꯜꯂꯤ꯫ ꯃꯅꯝꯁꯨ ꯑꯣꯟꯊꯣꯛꯅ ꯅꯝꯊꯤꯈ꯭ꯔꯦ꯫ ꯃꯄꯨꯟꯁꯤꯒꯤ ꯏꯔꯨ ꯂꯨꯖꯗ꯭ꯔꯤꯕ ꯍꯥꯏꯕꯗꯨ ꯑꯣꯏꯔ ꯃꯥꯜꯂꯤ꯫ ꯃꯅꯥꯛꯇ ꯆꯪꯕꯒ ꯑꯃꯠꯇ ꯉꯝꯗ꯭ꯔꯦ" ꯍꯥꯏꯗꯨꯅ ꯇꯝꯂꯝꯃꯤ꯫ ꯔꯥꯖꯀꯨꯃꯥꯔ ꯑꯗꯨꯅ, "ꯑꯃꯨꯖꯥꯎ, ꯑꯩ ꯅꯨꯄꯤꯗꯨ ꯄꯨꯟꯁꯤꯒꯤ ꯌꯦꯡꯈ꯭ꯔꯔꯣꯏ꯫ ꯑꯗꯨꯃꯛꯄꯨ ꯏꯄꯥꯒꯤ ꯌꯥꯊꯪ ꯉꯥꯛꯀꯅꯤ꯫ ꯃꯔꯝꯗꯤ ꯅꯤꯡꯊꯧꯒꯤ ꯌꯥꯊꯪ ꯂꯩꯃꯥꯏꯗ ꯇꯥꯐꯗꯦ" ꯍꯥꯏꯗꯨꯅ ꯇꯈꯦꯜ ꯅꯤꯡꯊꯧꯒꯤ ꯃꯆꯥꯅꯨꯄꯤꯕꯨ ꯃꯅꯤꯄꯨꯔ ꯅꯤꯡꯊꯧꯒꯤ ꯃꯆꯥꯅꯨꯄꯥꯗ ꯂꯨꯍꯣꯡꯂꯝꯃꯤ꯫ ꯃꯔꯝ ꯑꯁꯤꯗꯒꯤ ꯇꯈꯦꯜ ꯂꯩꯕꯥꯛ ꯑꯁꯤ ꯃꯅꯤꯄꯨꯔ ꯂꯩꯕꯥꯛꯀꯤ ꯃꯈꯥꯗ ꯂꯩꯕ ꯑꯃꯗꯤ ꯆꯍꯤꯒꯤ ꯂꯣꯏꯄꯣꯠ ꯀꯥꯕ ꯂꯦꯞꯈꯤꯔꯝꯃꯤ꯫ ꯂꯨꯍꯣꯡꯂꯕ ꯃꯇꯨꯡꯗ ꯔꯥꯖꯀꯨꯃꯥꯔ ꯑꯗꯨ ꯀꯣꯅꯨꯡꯒꯤ ꯂꯩꯀꯣꯜ ꯃꯌꯥꯗ ꯌꯨꯝ ꯑꯃ ꯁꯥꯔꯒ ꯑꯃꯨꯖꯥꯎꯒ ꯂꯩꯔꯝꯃꯤ꯫ ꯃꯄꯥꯜ ꯊꯣꯔꯛꯄ ꯃꯇꯝꯗ ꯔꯥꯖꯀꯨꯃꯥꯔꯤ ꯑꯗꯨ ꯎꯗꯅꯕ ꯍꯥꯏꯗꯨꯅ ꯃꯃꯤꯠ ꯈꯨꯝꯖꯤꯜꯂꯒ ꯃꯅꯥꯏꯗꯨꯕꯨ ꯁꯝꯍꯜꯂꯒ ꯊꯣꯔꯛꯂꯝꯃꯤ꯫ ꯃꯆꯥꯒꯤ ꯃꯇꯧ ꯎꯕꯗ ꯅꯤꯡꯊꯧ ꯃꯍꯥꯔꯥꯅꯤ ꯑꯅꯤꯗꯨ ꯋꯥꯕꯅ ꯌꯦꯡꯕ ꯉꯝꯂꯝꯗꯦ꯫ ꯑꯃꯔꯣꯝꯗꯅ ꯃꯃꯧꯒꯤ ꯃꯇꯧ ꯌꯦꯡꯕꯗ ꯃꯕꯥꯅꯤ ꯀꯞꯅ ꯀꯞꯅ ꯂꯦꯜꯂꯝꯃꯤ꯫ ꯅꯣꯡꯃꯗꯤ ꯔꯥꯖꯀꯨꯃꯥꯔ ꯑꯗꯨ ꯏꯔꯨ ꯂꯨꯖꯕ ꯊꯣꯔꯛꯂꯝꯃꯤ꯫ ꯊꯣꯡꯒ꯭ꯔꯥꯗ ꯆꯥꯏꯊꯔꯒꯦ ꯍꯥꯏꯗꯨꯅ ꯀꯨꯜꯂꯤꯕ ꯃꯃꯤꯠ ꯑꯗꯨ ꯂꯧꯊꯣꯛꯂꯒ ꯐꯝꯊꯔꯛꯄ ꯃꯇꯝꯗ ꯔꯥꯖꯀꯨꯃꯥꯔꯤ ꯊꯣꯛꯂꯛꯄ ꯑꯗꯨ ꯍꯦꯛ ꯎꯔꯨꯔꯦ꯫ ꯃꯗꯨꯗ ꯃꯈꯨꯠꯇ ꯄꯥꯏꯔꯤꯕ ꯆꯥꯏꯁꯦꯜ ꯑꯗꯨ ꯂꯩꯃꯥꯏꯗ ꯇꯥꯈꯤꯕ ꯈꯪꯍꯧꯗꯦ꯫ "ꯀꯅꯥꯅꯣ? ꯑꯣꯟꯊꯣꯛꯅ ꯐꯖꯈ꯭ꯔꯦꯗ!" ꯍꯥꯏꯕꯗ ꯑꯃꯨꯖꯥꯎꯅ ꯁꯨꯝꯅ ꯈꯨꯝꯂꯛꯏ, "ꯅꯅꯥꯏ ꯅꯨꯄꯤꯅꯤ, ꯌꯥꯝꯅ ꯐꯖꯕꯅꯤ" ꯍꯥꯏꯗꯨꯅ ꯈꯨꯝꯂꯛꯏ꯫ ꯅꯣꯡꯃꯁꯨ ꯔꯥꯖꯀꯨꯃꯥꯔꯗꯨ ꯃꯅꯥꯏ ꯈꯔꯒ ꯎꯃꯪꯗ ꯁꯥ ꯇꯥꯟꯕ ꯂꯥꯛꯂꯝꯃꯤ꯫ ꯃꯗꯨꯗ ꯔꯥꯖꯀꯨꯃꯥꯔꯤꯗꯨꯅ ꯐꯤꯖꯝ ꯁꯦꯠꯂꯒ ꯀꯣꯛꯌꯦꯠ ꯌꯦꯠꯇꯨꯅ ꯅꯨꯄꯥ ꯁꯥꯔꯒ ꯁꯒꯣꯜ ꯇꯣꯡꯗꯨꯅ ꯃꯈꯣꯏꯅ ꯆꯠꯈꯤꯕ ꯂꯝꯕꯤ ꯑꯗꯨꯗ ꯇꯥꯟꯅꯔꯛꯂꯝꯃꯤ꯫ ꯔꯥꯖꯀꯨꯃꯥꯔ ꯑꯃꯗꯤ ꯃꯅꯥꯏꯁꯤꯡ ꯑꯗꯨ ꯃꯈꯣꯏꯒ ꯄꯨꯟꯅ ꯃꯐꯝ ꯑꯃꯗ ꯊꯨꯡꯂꯦ꯫ ꯔꯥꯖꯀꯨꯃꯥꯔꯤ ꯑꯗꯨ ꯄꯟꯊꯕ ꯂꯩꯇꯅ ꯃꯍꯥꯛꯁꯨ ꯃꯐꯝ ꯑꯗꯨꯗ ꯊꯨꯡꯂꯔꯦ꯫ ꯔꯥꯖꯀꯨꯃꯥꯔꯤ ꯑꯗꯨ ꯍꯦꯛ ꯎꯕ ꯃꯇꯝꯗ ꯔꯥꯖꯀꯨꯃꯥꯔꯅ ꯑꯁꯨꯝꯅ ꯍꯥꯏꯔꯛꯏ, "ꯏꯇꯥꯎ, ꯅꯪꯕꯨ ꯀꯅꯥꯅꯣ?" "ꯑꯩꯗꯤ ꯃꯅꯤꯄꯨꯔ ꯅꯤꯡꯊꯧꯒꯤ ꯃꯆꯥꯅꯤ" ꯍꯥꯏꯕꯗ, ꯔꯥꯖꯀꯨꯃꯥꯔꯤ ꯑꯗꯨꯅꯁꯨ "ꯑꯩꯁꯨ ꯅꯤꯡꯊꯧ ꯃꯆꯥꯅꯤ" ꯍꯥꯏꯗꯨꯅ ꯈꯨꯝꯂꯛꯏ꯫ "ꯁꯥ ꯇꯥꯟꯕ ꯆꯠꯄ ꯃꯇꯝꯗ ꯆꯌꯣꯝ ꯄꯨꯅꯩ, ꯑꯗꯨꯅ ꯑꯁꯨꯛ ꯀꯨꯏꯔꯕ ꯃꯇꯝꯁꯤ ꯔꯥꯖꯀꯨꯃꯥꯔ ꯑꯗꯨꯅ ꯂꯦꯝꯕ ꯆꯥꯛ ꯔꯥꯖꯀꯨꯃꯥꯔꯤ ꯑꯗꯨꯅ ꯆꯥꯕ ꯐꯪꯗ꯭ꯔꯤ꯫ ꯑꯗꯨꯅ ꯇꯥꯟ ꯆꯥꯔꯦ ꯈꯟꯗꯨꯅ ꯆꯥꯛ ꯆꯥꯊꯣꯛꯈ꯭ꯔꯁꯤ, ꯑꯩꯒꯤꯁꯨ ꯄꯨꯊꯣꯛꯆꯔꯛꯂꯒꯦ" ꯍꯥꯏꯗꯨꯅ ꯔꯥꯖꯀꯨꯃꯥꯔꯤ ꯑꯗꯨꯅ ꯄꯨꯟꯅ ꯌꯥꯝꯅ ꯐꯖꯅ ꯆꯥꯂꯨꯛ ꯑꯃꯗ ꯃꯈꯜ ꯃꯊꯦꯜ ꯃꯐꯝ ꯆꯥꯅ ꯆꯥꯅ ꯊꯝꯂꯒ ꯑꯁꯨꯝꯅ ꯍꯥꯏꯔꯛꯏ, "ꯏꯇꯥꯎ, ꯑꯩ ꯀꯣꯛ ꯌꯥꯝꯅ ꯉꯥꯎꯔꯦ꯫ ꯏꯇꯥꯎ ꯍꯥꯟꯅ ꯆꯥꯕꯤꯔꯣ, ꯑꯩꯒꯤ ꯈꯥꯛꯄꯤꯔꯝꯂꯣ" ꯍꯥꯏꯗꯨꯅ ꯅꯤꯡꯊꯧ ꯃꯆꯥ ꯑꯗꯨꯗ ꯍꯥꯏꯔꯛꯏ꯫ ꯔꯥꯖꯀꯨꯃꯥꯔ ꯑꯗꯨ ꯆꯥꯔꯒ ꯃꯥꯒꯤ ꯑꯔꯦꯝꯕ ꯑꯗꯨ ꯈꯥꯛꯂꯝꯃꯤ꯫ ꯍꯦꯛ ꯍꯧꯒꯠꯈꯤꯕꯒ ꯔꯥꯖꯀꯨꯃꯥꯔꯤ ꯑꯗꯨꯅ ꯆꯥꯛ ꯑꯔꯦꯝꯕꯗꯨ ꯆꯥꯔꯝꯃꯤ꯫ ꯃꯗꯨꯒꯤ ꯃꯇꯨꯡꯗ ꯃꯈꯣꯏ ꯃꯐꯝ ꯑꯗꯨꯗꯒꯤ ꯀꯥꯏꯅꯔꯝꯃꯤ꯫ ꯔꯥꯖꯀꯨꯃꯥꯔꯤ ꯑꯗꯨꯁꯨ ꯃꯍꯥꯛꯀꯤ ꯋꯥꯈꯜ ꯍꯟꯕ ꯂꯩꯇꯦ꯫ ꯏꯪ ꯇꯞꯄ, ꯄꯨꯛꯆꯦꯜ ꯆꯥꯎꯕ, ꯈꯥꯡꯕ ꯀꯟꯕ, ꯀꯠꯊꯣꯛꯄ, ꯃꯤꯠꯌꯦꯡ ꯁꯥꯟꯅ ꯎꯕ ꯑꯁꯤꯡꯕꯤ ꯔꯥꯖꯀꯨꯃꯥꯔꯤꯅꯤ꯫ ꯀꯅꯥꯒꯨꯝꯕꯒꯤ ꯈꯨꯖꯤꯜ ꯊꯧꯔꯥꯡ ꯑꯣꯏꯔꯝꯕ ꯌꯥꯏ ꯈꯟꯗꯨꯅ ꯃꯄꯨꯔꯣꯏꯕꯕꯨ ꯑꯃꯨꯛꯇꯪꯗꯤ ꯎꯅꯒꯦ ꯈꯜꯂꯝꯃꯤ꯫ ꯃꯔꯝ ꯑꯁꯤꯅ ꯃꯅꯥꯏ ꯅꯨꯄꯤ ꯑꯃ ꯔꯥꯖꯀꯨꯃꯥꯔ ꯑꯗꯨꯒꯤ ꯃꯅꯥꯛꯇ ꯊꯥꯔꯝꯃꯤ꯫ ꯑꯗꯨꯒ ꯃꯅꯥꯏ ꯑꯗꯨꯅ ꯍꯥꯏꯔꯛꯏ, "ꯃꯆꯥ ꯏꯕꯨꯡꯉꯣ, ꯔꯥꯖꯀꯨꯃꯥꯔꯤ ꯑꯗꯣ ꯍꯛꯆꯥꯡ ꯌꯥꯝꯅ ꯉꯝꯗ꯭ꯔꯦ, ꯑꯃꯨꯛꯇꯪ ꯂꯦꯡꯕꯤꯔꯛꯇꯕ ꯌꯥꯗꯦ" ꯍꯥꯏꯗꯨꯅ ꯍꯥꯏꯔꯛꯏ꯫ ꯃꯗꯨꯗ ꯔꯥꯖꯀꯨꯃꯥꯔ ꯑꯗꯨꯅ ꯈꯨꯝꯂꯛꯏ, "ꯑꯩ ꯍꯣꯔꯦꯟ ꯁꯟꯙ꯭ꯌꯥ ꯋꯥꯏꯔꯝ ꯑꯗꯨꯋꯥꯏꯗ ꯂꯥꯛꯀꯦ꯫ ꯑꯩꯅ ꯂꯥꯛꯄ ꯃꯇꯝꯗ ꯀꯥ ꯑꯗꯨ ꯉꯥꯜꯍꯜꯂꯝꯕ ꯌꯥꯔꯣꯏ, ꯄꯨꯝꯃꯝ ꯃꯝꯅ ꯊꯝꯂꯝꯒꯗꯕꯅꯤ" ꯍꯥꯏꯗꯨꯅ ꯍꯥꯏꯔꯛꯏ꯫ ꯃꯅꯥꯏ ꯅꯨꯄꯤ ꯑꯗꯨ ꯔꯥꯖꯀꯨꯃꯥꯔꯤꯒꯤ ꯃꯅꯥꯛꯇ ꯍꯜꯂꯛꯂꯦ꯫ ꯔꯥꯖꯀꯨꯃꯥꯔꯅ ꯍꯥꯏꯔꯛꯄ ꯋꯥꯔꯝ ꯄꯨꯝꯕ ꯃꯅꯥꯏ ꯅꯨꯄꯤ ꯑꯗꯨꯅ ꯔꯥꯖꯀꯨꯃꯥꯔꯤ ꯑꯗꯨꯗ ꯇꯝꯂꯝꯃꯤ꯫ ꯔꯥꯖꯀꯨꯃꯥꯔꯤꯅ, "ꯏꯅꯥꯏꯁꯥ, ꯑꯩꯅ ꯍꯣꯔꯦꯟ ꯔꯥꯖꯀꯨꯃꯥꯔꯅ ꯊꯣꯡ ꯍꯦꯛ ꯀꯥꯟꯁꯤꯜꯂꯛꯄ ꯃꯇꯝꯗ ꯑꯩꯅ ꯂꯥꯎꯔꯛꯀꯅꯤ꯫ ꯃꯇꯝ ꯑꯗꯨꯗ ꯃꯩꯅ ꯄꯨꯡꯉꯥꯟ ꯉꯥꯟꯅ ꯊꯥꯟꯒꯗꯕꯅꯤ" ꯍꯥꯏꯔꯛꯏ꯫ ꯁꯟꯙ꯭ꯌꯥ ꯌꯥꯆꯪꯕ ꯃꯇꯝ ꯑꯣꯏꯔꯛꯂꯦ꯫ ꯔꯥꯖꯀꯨꯃꯥꯔꯅ ꯆꯪꯂꯛꯂꯒ ꯀꯅꯥ ꯀꯅꯥ ꯂꯩ ꯍꯥꯏꯔꯛꯄꯗ ꯔꯥꯖꯀꯨꯃꯥꯔꯤꯅ "ꯏꯅꯥꯏꯁꯥ" ꯍꯥꯏꯅ ꯀꯧꯔꯛꯂꯝꯃꯤ꯫ ꯃꯇꯝ ꯑꯗꯨꯗ ꯃꯅꯥꯏꯁꯤꯡ ꯑꯗꯨꯅ ꯀꯥ ꯑꯗꯨ ꯃꯩꯅ ꯄꯨꯡꯉꯥꯟ ꯉꯥꯟꯅ ꯊꯥꯜꯂꯛꯏ꯫ ꯃꯩꯅ ꯐꯖꯕꯅꯦ, ꯔꯥꯖꯀꯨꯃꯥꯔꯤꯅ ꯅꯤꯡꯊꯤꯖꯕꯅꯦ꯫ ꯃꯖꯥ ꯏꯕꯨꯡꯉꯣꯗꯨ ꯉꯛꯄꯒꯤ ꯉꯝꯈꯩ ꯂꯩꯔꯝꯗꯦ꯫ ꯃꯇꯝ ꯑꯗꯨꯗ ꯔꯥꯖꯀꯨꯃꯥꯔꯤꯅ, "ꯏꯕꯨꯡꯉꯣ, ꯉꯁꯤꯒꯤ ꯃꯤꯀꯨꯞ ꯑꯁꯤꯇꯅꯤ ꯅꯅꯥꯏ ꯑꯩꯅ ꯉꯥꯏꯖꯔꯛꯄ꯫ ꯍꯧꯖꯤꯛꯇꯤ ꯏꯄꯥ ꯅꯤꯡꯊꯧꯒꯤ ꯃꯅꯥꯛꯇ ꯍꯟꯖꯈ꯭ꯔꯒꯦ, ꯌꯥꯊꯪ ꯄꯤꯕꯤꯔꯣ" ꯍꯥꯏꯅ ꯔꯥꯖꯀꯨꯃꯥꯔꯤ ꯑꯗꯨꯅ ꯔꯥꯖꯀꯨꯃꯥꯔ ꯑꯗꯨꯗ ꯈꯨꯔꯨꯝꯂꯝꯃꯤ꯫ ꯃꯗꯨꯗ ꯔꯥꯖꯀꯨꯃꯥꯔ ꯑꯗꯨꯅ ꯍꯥꯏꯔꯛꯏ, "ꯏꯕꯦꯝꯃ, ꯀꯔꯤꯒꯤ ꯆꯠꯀꯗꯒꯦ? ꯑꯩꯒꯤ ꯃꯕꯨꯛ ꯐꯠꯇ꯭ꯔꯕ ꯏꯅꯥꯏ ꯑꯃꯨꯖꯥꯎꯅ ꯑꯣꯏꯗꯕ ꯀꯌꯥ ꯍꯥꯏꯕꯗꯨ ꯊꯥꯖꯔꯨꯔꯦ꯫ ꯁꯥꯎꯕꯤꯈꯤꯒꯅꯨ" ꯍꯥꯏꯗꯨꯅ ꯔꯥꯖꯀꯨꯃꯥꯔꯤ ꯑꯗꯨꯕꯨ ꯊꯦꯝꯂꯝꯃꯤ꯫ ꯃꯗꯨꯗꯒꯤ ꯃꯈꯣꯏ ꯑꯅꯤꯒꯤ ꯃꯃꯥꯡꯗ ꯃꯕꯨꯛ ꯐꯠꯇ꯭ꯔꯕ ꯑꯃꯨꯖꯥꯎ ꯑꯗꯨ ꯄꯨꯁꯤꯜꯂꯛꯂꯦ꯫ ꯑꯃꯨꯖꯥꯎꯅ ꯈꯨꯔꯨꯝꯂꯒ, "ꯃꯖꯥꯏꯕꯨꯡꯉꯣ, ꯅꯅꯥꯏꯕꯨ ꯑꯃꯨꯛꯇ ꯉꯥꯛꯄꯤꯌꯨ꯫ ꯃꯖꯥꯏꯕꯦꯝꯃꯒꯤ ꯐꯖꯕ ꯎꯔꯨꯕꯗ ꯍꯥꯏꯔꯣꯏꯗꯕ ꯀꯌꯥ ꯍꯥꯏꯈ꯭ꯔꯦ꯫ ꯅꯅꯥꯏꯕꯨ ꯑꯃꯨꯛꯇꯪ ꯉꯥꯛꯄꯤꯌꯨ" ꯍꯥꯏꯔꯝꯃꯤ꯫ ꯔꯥꯖꯀꯨꯃꯥꯔ ꯑꯗꯨ ꯁꯥꯎꯔꯗꯨꯅ, "ꯀꯔꯤꯒꯤ ꯉꯥꯛꯄꯤꯕ ꯃꯍꯥꯄꯥꯄꯤ? ꯅꯔꯥꯜꯒꯤ ꯅꯇꯤꯛ ꯆꯥꯕ ꯗꯟꯗꯤ ꯄꯤꯒꯗꯕꯅꯤ꯫ ꯑꯗꯨꯕꯨ ꯃꯤꯑꯣꯏꯕꯒꯤ ꯃꯤꯅꯨꯡꯁꯤ ꯌꯦꯡꯂꯒ ꯅꯊꯋꯥꯏ ꯐꯥꯎꯕꯗꯤ ꯀꯟꯕꯤꯔꯕꯅꯤ" ꯍꯥꯏꯗꯨꯅ ꯑꯃꯨꯖꯥꯎꯒꯤ ꯃꯃꯤꯠ ꯑꯅꯤꯃꯛ ꯀꯣꯊꯣꯛꯂꯝꯃꯤ, ꯑꯗꯨꯒ ꯃꯈꯣꯡ ꯅꯥꯝꯃꯁꯨ ꯀꯛꯊꯠꯂꯝꯃꯤ꯫ ꯑꯁꯨꯝꯅ ꯃꯃꯩꯊꯪꯗ ꯀꯂꯛ ꯆꯥꯎꯔꯨꯕ ꯑꯃꯨꯖꯥꯎ ꯗꯁꯥ ꯇꯥꯈꯤꯔꯝꯃꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫